ꯀꯔꯤꯅꯣ ꯃꯤ ꯅꯪꯅ ꯀꯣꯜꯗꯤ ꯄꯪꯇꯧꯗ ꯇꯧꯔꯛꯑꯦ ꯑꯗꯨꯒ ꯀꯩꯅꯣꯝ ꯍꯥꯏꯗꯧ ꯂꯩ ꯍꯥꯏ ꯁꯨꯝ ꯍꯥꯏꯗꯤ ꯍꯥꯏꯗꯦ ꯏꯁ ꯀꯩꯅꯣꯗ ꯁꯤꯕꯨ ꯍꯦꯛꯇ ꯍꯥꯏꯕ ꯌꯥꯕ꯭ꯔꯣ? ꯌꯥꯗ꯭ꯔꯗꯤ ꯀꯩꯗꯧ ꯍꯥꯏꯒꯦ ꯍꯥꯏꯔꯤꯅꯣ ꯍꯥ? ꯅꯪ ꯉꯁꯤ ꯑꯩꯅ ꯁꯥꯎꯔꯛꯇꯅ ꯕ꯭ꯂꯣꯛ ꯄꯤꯔꯛꯀꯅꯤꯍꯦ꯫ ꯌꯥꯗ ꯇꯧꯔꯤꯅꯦꯃꯦ ꯅꯪꯕꯣ꯫ ꯑꯣ ꯍꯥꯏꯕ ꯌꯥꯗꯕ ꯑꯣꯏꯔꯦ꯫ ꯍꯩ ꯂꯧꯔꯥꯒꯤ ꯅꯨꯄꯤꯁꯤꯗꯤ ꯉꯥꯏꯈꯣꯅꯦ, ꯑꯩꯅꯕꯨ ꯀꯣꯜ ꯍꯦꯛ ꯇꯧꯔꯛꯑꯗꯤ ꯅꯪ ꯍꯧꯅꯕꯤ ꯂꯞꯀꯤ ꯃꯇꯥꯡꯗꯗꯤ ꯕꯤꯠ ꯌꯥꯝ ꯂꯩꯇꯦ ꯀꯥꯏꯅ, ꯑꯗꯨꯗ ꯑꯩ ꯀꯃꯥꯏꯅ ꯍꯥꯏꯌꯣ ꯍꯥꯏꯕꯅꯣꯕ? ꯑꯩꯅ ꯉꯁꯤ ꯁꯥꯎꯔꯛꯇꯅꯀꯣ ꯉꯁꯤ ꯅꯌꯨꯝꯗ ꯆꯤꯡꯊꯣꯛꯆꯅꯤ꯫ ꯀꯔꯤ ꯍꯥꯏꯔꯤꯕ ꯑꯗꯨꯅ? ꯍꯣ ꯉꯝꯖꯗ꯭ꯔꯦ ꯆꯤꯡꯗ꯭ꯔꯁꯨ ꯏꯁꯥꯅ ꯈꯪꯅ ꯂꯥꯛꯑꯒꯦ꯫ ꯏꯃꯥ ꯏꯕꯦꯝꯃ ꯑꯦꯗꯚꯥꯟꯁ ꯈꯨꯜꯍꯧꯒꯗꯤ ꯐꯥꯒꯤ ꯇꯧꯕꯅꯤ ꯏꯕꯦꯝꯃ꯫ ꯐꯥꯒꯤꯒ ꯌꯥꯔꯣꯏ, ꯑꯩ ꯂꯥꯛꯑꯦꯀꯣ ꯈꯪꯗꯦ꯫